ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯏꯗꯤꯇꯣꯔꯤꯌꯦꯜꯒꯤ ꯀꯂꯝ ꯑꯃꯗ ꯁ꯭ꯀꯨꯜ ꯚꯦꯟ ꯗ꯭ꯔꯥꯏꯚꯔꯁꯤꯡꯒꯤ ꯑꯋꯥꯕ, ꯁ꯭ꯀꯨꯜ ꯑꯣꯊꯣꯔꯤꯇꯤ ꯚꯦꯟ ꯗ꯭ꯔꯥꯏꯚꯔꯁꯤꯡ ꯂꯩꯉꯥꯛꯀ ꯋꯥꯈꯜ ꯇꯥꯃꯤꯟꯅꯍꯟꯅꯤꯡꯏ꯫ ꯅꯣꯡꯊꯣꯝꯕꯝ ꯕꯤꯔꯦꯟꯒꯤ ꯑꯅꯤꯔꯛꯁꯨꯕ ꯂꯩꯉꯥꯛ ꯂꯤꯡꯈ꯭ꯔꯕ ꯃꯇꯨꯡ ꯃꯥꯔꯆ 22ꯗ ꯐꯝꯈꯤꯕ ꯂꯩꯉꯥꯛ ꯑꯁꯤꯒꯤ ꯑꯍꯥꯟꯕ ꯀꯦꯕꯤꯅꯦꯠ ꯃꯤꯐꯝꯗ ꯃꯅꯤꯄꯨꯔ ꯂꯩꯉꯥꯛꯀꯤ ꯑꯦꯝꯄ꯭ꯂꯣꯌꯤꯁꯤꯡꯒꯤ ꯑꯣꯐꯤꯁ ꯀꯥꯕꯒꯤ ꯃꯇꯝ ꯄꯨꯡ 9ꯗꯒꯤ ꯑꯣꯟꯊꯣꯛꯈꯤꯕ ꯑꯃꯁꯨꯡ ꯁ꯭ꯀꯨꯜ ꯇꯝꯂꯤꯕ ꯃꯍꯩꯔꯣꯏꯁꯤꯡꯒꯤꯅ ꯑꯌꯨꯛ ꯄꯨꯡ 8ꯗꯒꯤ ꯍꯧꯅꯅꯕ ꯋꯥꯔꯦꯞ ꯂꯧꯈꯤꯕ ꯂꯩꯈ꯭ꯔꯦ꯫ ꯍꯥꯏꯔꯤꯕ ꯋꯥꯔꯦꯞ ꯑꯗꯨ ꯃꯅꯤꯄꯨꯔ ꯂꯩꯉꯥꯛꯅ ꯅꯣꯇꯤꯐꯤꯀꯦꯁꯟ ꯑꯃ ꯊꯣꯛꯇꯨꯅ ꯑꯦꯄ꯭ꯔꯤꯜ 1ꯗꯒꯤ ꯆꯠꯅꯕ ꯍꯧꯈ꯭ꯔꯦ꯫ ꯂꯩꯉꯥꯛꯀꯤ ꯑꯣꯐꯤꯁꯁꯤꯡꯗ ꯑꯦꯝꯄ꯭ꯂꯣꯌꯤꯁꯤꯡꯅ ꯊꯦꯡꯅꯔꯤꯕ ꯈꯨꯗꯣꯡꯆꯥꯗꯕꯁꯤꯡ ꯑꯗꯨꯗꯤ ꯃꯇꯝꯒꯤ ꯃꯇꯨꯡ ꯏꯟꯅ ꯀꯣꯛꯈꯤꯒꯅꯤ꯫ ꯑꯗꯨꯒ ꯃꯍꯩꯔꯣꯏꯁꯤꯡ ꯑꯃꯁꯨꯡ ꯁ꯭ꯀꯨꯜ ꯑꯣꯊꯣꯔꯤꯇꯤꯅ ꯍꯧꯖꯤꯛ ꯑꯋꯥꯕ ꯑꯃ ꯃꯥꯌꯣꯛꯅꯔꯤꯕ ꯑꯁꯤ ꯀꯝꯗꯧꯅ ꯀꯣꯛꯀꯗꯒꯦ ꯍꯥꯏꯕꯒꯤ ꯃꯇꯥꯡꯗ ꯃꯥꯏꯀꯩ ꯀꯌꯥꯗꯒꯤ ꯀꯨꯞꯅ ꯈꯟꯅ ꯅꯩꯅꯔꯒ ꯀꯝꯗꯧꯕ ꯍꯥꯏꯕ ꯊꯧꯁꯤꯜ ꯑꯃ ꯄꯨꯊꯣꯛꯇꯕ ꯌꯥꯗꯕꯒꯤ ꯐꯤꯕꯝꯗ ꯂꯩꯔꯦ꯫ ꯃꯔꯨꯑꯣꯏꯅ ꯂꯩꯉꯥꯛꯅ ꯂꯅꯥꯏꯒꯤ ꯅꯠꯇ꯭ꯔꯒꯅ ꯒꯚꯔꯟꯃꯦꯟꯠꯀꯤ ꯁ꯭ꯀꯨꯜꯁꯤꯡ ꯑꯌꯨꯛꯀꯤ ꯄꯨꯡ 8ꯗꯒꯤ ꯍꯧꯅꯅꯕ ꯈꯪꯍꯟꯈꯤꯕ ꯂꯩꯈ꯭ꯔꯦ꯫ ꯍꯥꯏꯔꯤꯕ ꯌꯥꯊꯪ ꯑꯁꯤ ꯂꯩꯉꯥꯛꯀꯤ ꯁ꯭ꯀꯨꯜꯁꯤꯡ ꯑꯃꯁꯨꯡ ꯂꯅꯥꯏꯒꯤ ꯁ꯭ꯀꯨꯜ ꯈꯔꯗꯗꯤ ꯊꯕꯛꯇ ꯑꯣꯟꯊꯣꯛꯄꯁꯨ ꯎꯏ꯫ ꯑꯗꯨꯕꯨ ꯃꯃꯤꯡ ꯂꯩꯔꯕ ꯄ꯭ꯔꯥꯏꯚꯦꯠ ꯁ꯭ꯀꯨꯜ ꯀꯌꯥꯃꯔꯨꯝ ꯑꯃꯗꯤ ꯂꯩꯉꯥꯛꯀꯤ ꯌꯥꯊꯪ ꯑꯁꯤ ꯊꯕꯛꯇ ꯑꯣꯟꯊꯣꯛꯄꯗ ꯐꯤꯕꯝ ꯇꯥꯗꯕꯒꯤ ꯃꯑꯣꯡ ꯑꯃ ꯂꯩꯕ ꯊꯦꯡꯅꯔꯦ꯫ ꯂꯩꯉꯥꯛꯀꯤ ꯑꯅꯧꯕ ꯁ꯭ꯀꯨꯜ ꯀꯥꯕꯒꯤ ꯑꯣꯔꯗꯔ ꯑꯁꯤꯗ ꯄ꯭ꯔꯤ ꯄ꯭ꯔꯥꯏꯃꯥꯔꯤ ꯀ꯭ꯂꯥꯁ 1ꯗꯒꯤ 5 ꯐꯥꯎꯕꯒꯤꯅ ꯑꯌꯨꯛꯀꯤ ꯄꯨꯡ 8ꯗꯒꯤ ꯅꯨꯃꯤꯠ ꯌꯨꯡꯕ ꯃꯇꯨꯡ ꯄꯨꯡ 12:30 ꯐꯥꯎꯕ, ꯑꯄꯔ ꯄ꯭ꯔꯥꯏꯃꯥꯔꯤ ꯀ꯭ꯂꯥꯁ 6ꯇꯒꯤ 8 ꯐꯥꯎꯕꯒꯤꯅ ꯑꯌꯨꯛꯀꯤ ꯄꯨꯡ 8ꯗꯒꯤ ꯅꯨꯡꯊꯤꯜꯒꯤ ꯄꯨꯡ 1:15 ꯐꯥꯎꯕ ꯑꯃꯁꯨꯡ ꯁꯦꯀꯦꯟꯗꯔꯤ ꯑꯃꯁꯨꯡ ꯍꯥꯌꯔ ꯁꯦꯀꯦꯟꯗꯔꯤ, ꯍꯥꯏꯕꯗꯤ ꯀ꯭ꯂꯥꯁ 9ꯗꯒꯤ 12 ꯐꯥꯎꯕꯒꯤꯅ ꯑꯌꯨꯛ ꯄꯨꯡ 8ꯗꯒꯤ ꯅꯨꯡꯊꯤꯜꯒꯤ ꯄꯨꯡ 2:15 ꯐꯥꯎꯕ ꯀ꯭ꯂꯥꯁ ꯇꯧꯒꯗꯕꯅꯤ ꯍꯥꯏꯅ ꯄꯜꯂꯤ꯫ ꯑꯁꯤꯒꯨꯝꯕ ꯑꯣꯔꯗꯔ ꯑꯁꯤ ꯊꯣꯛꯄꯗꯤ ꯌꯥꯝꯅ ꯂꯥꯏ, ꯑꯗꯨꯒ ꯍꯧꯖꯤꯛ ꯀꯔꯤ ꯆꯠꯅꯔꯤ ꯑꯃꯗꯤ ꯃꯁꯤꯅ ꯀꯔꯤꯗ ꯈꯨꯗꯣꯡ ꯆꯥꯗꯕ ꯊꯣꯔꯛꯄ ꯌꯥꯕꯒꯦ ꯍꯥꯏꯕꯗꯨ ꯃꯔꯤ ꯂꯩꯅꯔꯤꯕꯁꯤꯡꯅ ꯀꯨꯞꯅ ꯑꯃꯨꯛꯇꯪ ꯈꯟꯅꯔꯝꯂꯒ ꯃꯇꯝ ꯂꯦꯞꯂꯝꯂꯒꯗꯤ ꯍꯦꯟꯅ ꯑꯐꯕ ꯃꯥꯏꯀꯩ ꯑꯃꯗ ꯂꯥꯛꯂꯝꯕ ꯌꯥꯏ꯫ ꯆꯨꯝꯃꯤ, ꯃꯍꯩꯁꯪꯁꯤꯡ ꯑꯌꯨꯛ ꯉꯟꯅ ꯍꯥꯡꯂꯒ ꯃꯍꯩꯔꯣꯏꯁꯤꯡ ꯃꯁꯥ ꯇꯒꯠ ꯇꯒꯠ ꯇꯦꯛꯂꯤꯉꯩꯗ ꯃꯍꯩ ꯇꯝꯕꯤꯕ, ꯑꯗꯨꯒ ꯅꯨꯡꯊꯤꯜꯒꯤ ꯃꯇꯝꯗꯅ ꯃꯈꯣꯏ ꯐ꯭ꯔꯤꯗ ꯂꯩꯍꯟꯕ ꯍꯥꯏꯕꯁꯤ ꯌꯥꯝꯅꯃꯛ ꯇꯉꯥꯏ ꯐꯗꯦ꯫ ꯑꯗꯨꯕꯨ ꯀꯝꯗꯧꯅ ꯃꯁꯤ ꯊꯕꯛꯇ ꯑꯣꯟꯊꯣꯛꯀꯗꯒꯦ ꯍꯥꯏꯕꯗꯨꯗꯤ ꯑꯃꯨꯛꯇ ꯅꯠꯇꯅ ꯇꯔꯦꯠ ꯇꯔꯥ ꯊꯣꯛꯅ ꯇꯥꯟꯅꯃꯤꯟꯅꯕ ꯇꯉꯥꯏ ꯐꯗꯕꯗꯨ ꯂꯩ꯫ ꯂꯩꯉꯥꯛꯀꯤ ꯁ꯭ꯀꯨꯜꯁꯤꯡꯗ ꯃꯍꯩ ꯇꯝꯂꯤꯕ ꯃꯍꯩꯔꯣꯏ ꯑꯌꯥꯝꯕꯅ ꯁ꯭ꯀꯨꯜ ꯃꯌꯥꯗꯒꯤ ꯑꯣꯏ꯫ ꯃꯔꯝ ꯑꯗꯨꯅ ꯃꯍꯩꯔꯣꯏꯁꯤꯡ ꯑꯗꯨ ꯁ꯭ꯀꯨꯜꯗ ꯆꯠꯅꯅꯕꯒꯤꯗꯃꯛꯇ ꯃꯌꯨꯝꯗꯒꯤ ꯇꯣꯈꯥꯏꯕ ꯒꯥꯔꯤꯅ ꯊꯤꯜꯂꯛꯄ ꯅꯠꯇ꯭ꯔꯒꯅ ꯚꯦꯟ ꯁꯥꯔꯚꯤꯁ ꯇꯧꯍꯟꯗꯕꯁꯨ ꯌꯥꯏ꯫ ꯌꯥꯝꯅ ꯄꯤꯛꯂꯤꯕ ꯑꯉꯥꯡ ꯑꯣꯏꯔꯒꯗꯤ ꯑꯍꯜ ꯂꯃꯟꯁꯤꯡꯅ ꯃꯅꯪꯒꯜꯗ ꯄꯣꯔꯒ ꯑꯗꯨꯝ ꯈꯣꯡꯅ ꯊꯤꯜꯂꯛꯄꯗ ꯊꯣꯏꯅ ꯑꯋꯥꯕ ꯑꯣꯏꯗꯦ꯫ ꯑꯗꯨꯒ ꯄꯨꯡꯀꯛ ꯆꯥꯎꯔꯛꯂꯒꯅ ꯃꯈꯣꯏ ꯃꯁꯦꯟ ꯍꯧꯅꯔꯒ ꯁ꯭ꯀꯨꯜꯗ ꯃꯍꯩ ꯇꯝꯕ ꯂꯥꯛꯄꯗ ꯊꯣꯏꯅ ꯑꯔꯨꯕ ꯑꯣꯏꯗꯦ꯫ ꯑꯗꯨꯕꯨ ꯑꯐꯕ ꯄ꯭ꯔꯥꯏꯚꯦꯠ ꯁ꯭ꯀꯨꯜꯁꯤꯡ, ꯃꯃꯤꯡ ꯂꯩꯕ ꯃꯍꯩ ꯏꯁꯪꯁꯤꯡꯗ ꯃꯍꯩ ꯇꯝꯕ ꯊꯥꯒꯦ ꯍꯥꯏꯕ ꯇꯥꯔꯒꯗꯤ ꯇꯉꯥꯏ ꯐꯗꯅ ꯀꯤꯂꯣꯃꯤꯇꯔ 15 ꯐꯥꯎꯕ ꯂꯥꯞꯄ ꯃꯐꯝꯗ ꯆꯠꯇꯕ ꯌꯥꯗꯦ꯫ ꯃꯁꯤꯒꯤꯗꯃꯛ ꯂꯅꯥꯏ ꯁ꯭ꯀꯨꯜꯁꯤꯡ ꯑꯗꯨꯅ ꯚꯦꯟ ꯁꯥꯔꯚꯤꯁꯁꯤꯡ ꯂꯥꯡꯏ ꯅꯠꯇ꯭ꯔꯒꯅ ꯒꯥꯔꯤꯒꯤ ꯗ꯭ꯔꯥꯏꯚꯔꯁꯤꯡꯅ ꯁꯦꯝꯖꯕ ꯑꯦꯁꯣꯁꯤꯌꯦꯁꯟꯅ ꯃꯍꯩꯔꯣꯏꯁꯤꯡ ꯑꯗꯨ ꯄꯨꯅꯅꯕꯒꯤ ꯊꯧꯗꯥꯡ ꯂꯧꯏ꯫ ꯍꯥꯟꯅꯗꯤ ꯁ꯭ꯀꯨꯜ ꯑꯌꯥꯝꯕ ꯍꯧꯕꯒꯤ ꯃꯇꯝ ꯃꯥꯟꯅꯔꯝꯗꯦ꯫ ꯃꯁꯤꯒꯤꯁꯨ ꯃꯊꯛꯇ ꯁ꯭ꯀꯨꯜ ꯑꯃꯗ ꯄ꯭ꯔꯤ ꯄ꯭ꯔꯥꯏꯃꯥꯔꯤ, ꯑꯄꯔ ꯄ꯭ꯔꯥꯏꯃꯥꯔꯤ ꯑꯃꯁꯨꯡ ꯁꯦꯀꯦꯟꯗꯔꯤ ꯑꯃꯗꯤ ꯍꯥꯌꯔ ꯁꯦꯀꯦꯟꯗꯔꯤꯒꯤ ꯊꯥꯛꯇ ꯂꯩꯕ ꯃꯍꯩꯔꯣꯏꯁꯤꯡꯒꯤ ꯁ꯭ꯀꯨꯜ ꯀꯥꯕꯒꯤ ꯃꯇꯝꯁꯨ ꯃꯥꯟꯅꯔꯝꯗꯦ꯫ ꯃꯔꯝ ꯑꯗꯨꯅ ꯁ꯭ꯀꯨꯜ ꯚꯦꯟ ꯁꯥꯔꯚꯤꯁ ꯇꯧꯕ ꯑꯃꯅ ꯄ꯭ꯔꯤ ꯄ꯭ꯔꯥꯏꯃꯥꯔꯤꯒꯤ ꯃꯍꯩꯔꯣꯏꯁꯤꯡ ꯁ꯭ꯀꯨꯜꯗ ꯑꯃꯨꯛ ꯊꯤꯜꯂꯝꯕ, ꯑꯗꯨꯒ ꯑꯃꯨꯛ ꯍꯟꯈ꯭ꯔꯒ ꯑꯄꯔ ꯄ꯭ꯔꯥꯏꯃꯥꯔꯤꯒꯤ ꯊꯥꯛꯇ ꯂꯩꯕ ꯃꯍꯩꯔꯣꯏꯁꯤꯡ ꯈꯣꯝꯂꯨꯔꯒ ꯁ꯭ꯀꯨꯜꯗ ꯊꯤꯜꯂꯛꯄ ꯆꯠꯅꯔꯝꯃꯤ꯫ ꯍꯧꯖꯤꯛꯇꯤ ꯁ꯭ꯀꯨꯜ ꯀꯥꯕꯒꯤ ꯃꯇꯝꯁꯨ ꯆꯞ ꯃꯥꯟꯅꯔꯦ, ꯑꯗꯨꯒ ꯍꯟꯕꯒꯤ ꯃꯇꯝꯅ ꯑꯍꯨꯝ ꯊꯣꯛꯅ ꯈꯥꯏꯗꯣꯛꯏ꯫ ꯌꯨꯝꯗꯒꯤ ꯄꯨꯡ 8 ꯅꯪꯅꯅꯕ ꯃꯍꯩꯔꯣꯏ ꯄꯨꯔꯒ ꯁ꯭ꯀꯨꯜꯗ ꯂꯥꯛꯂꯕ ꯃꯇꯨꯡ ꯚꯦꯟ ꯁꯥꯔꯚꯤꯁ ꯇꯧꯔꯤꯕ ꯃꯤꯑꯣꯏ ꯑꯗꯨꯅ ꯑꯇꯣꯞꯄ ꯃꯍꯩꯔꯣꯏ ꯑꯃ ꯑꯃꯨꯛ ꯂꯧꯈꯠꯂꯨꯅꯕꯒꯤ ꯃꯇꯝ ꯂꯩꯍꯟꯗ꯭ꯔꯦ꯫ ꯃꯁꯤꯅ ꯃꯔꯝ ꯑꯣꯏꯔꯒ ꯚꯦꯟ ꯁꯥꯔꯚꯤꯁ ꯇꯧꯕꯁꯤꯡ ꯑꯉꯥꯡ ꯌꯥꯝꯅ ꯄꯨꯕꯒꯤ ꯈꯨꯗꯣꯡꯆꯥꯕ ꯂꯩꯇꯕꯅ ꯃꯔꯝ ꯑꯣꯏꯔꯒ ꯚꯦꯟ ꯊꯣꯡꯍꯟꯕꯒꯤ ꯃꯃꯜ ꯀꯥ ꯍꯦꯟꯅ ꯋꯥꯡꯍꯟꯕ ꯅꯠꯇ꯭ꯔꯒꯅ ꯁꯤꯟꯐꯝ ꯑꯁꯤ ꯂꯦꯞꯄ ꯅꯠꯇꯅ ꯄꯥꯝꯕꯩ ꯂꯩꯇꯦ꯫ ꯃꯔꯝꯗꯤ ꯑꯃꯨꯛꯈꯛ ꯑꯉꯥꯡꯁꯤꯡ ꯁ꯭ꯀꯨꯜ ꯊꯤꯟꯕꯅ ꯚꯦꯟ ꯊꯧꯔꯤꯕ ꯃꯤꯑꯣꯏ ꯑꯗꯨꯒꯤ ꯄꯨꯛꯆꯥꯛ ꯍꯨꯟꯕ ꯉꯝꯗꯦ ꯑꯃꯁꯨꯡ ꯒꯥꯔꯤꯒꯤ ꯊꯥꯎꯒꯤ ꯁꯦꯜ ꯍꯨꯟꯕ ꯑꯋꯥꯕ ꯃꯥꯌꯣꯛꯅꯩ꯫ ꯁ꯭ꯀꯨꯜ ꯀꯥꯔꯛꯄꯗ ꯀ꯭ꯂꯥꯁꯀꯤ ꯌꯦꯡꯗꯅ ꯃꯍꯩꯔꯣꯏ ꯃꯁꯤꯡ ꯁꯨꯅ ꯄꯨꯈꯠꯂꯛꯄ ꯇꯥꯔꯒꯁꯨ ꯍꯟꯕ ꯃꯇꯝ ꯃꯥꯟꯅꯗ꯭ꯔꯕꯅꯤꯅ ꯑꯍꯨꯝꯂꯛ ꯍꯟꯒꯠ ꯍꯟꯗ ꯆꯠꯄꯒꯤ ꯐꯤꯕꯝꯗ ꯂꯥꯛꯏ꯫ ꯃꯇꯥꯡ ꯑꯁꯤꯗ ꯄꯟꯖꯅꯤꯡꯕ ꯋꯥꯐꯝꯗꯤ ꯃꯅꯤꯄꯨꯔ ꯂꯩꯉꯥꯛꯀꯤ ꯑꯅꯧꯕ ꯁ꯭ꯀꯨꯜ ꯀꯥꯕꯒꯤ ꯃꯇꯝ ꯆꯟꯍꯟꯕꯁꯤ ꯑꯐꯕ ꯂꯩ꯫ ꯑꯗꯨꯕꯨ ꯍꯧꯖꯤꯛꯀꯤ ꯃꯇꯝꯗ ꯁ꯭ꯀꯨꯜ ꯚꯦꯟ ꯃꯁꯤꯡ ꯍꯦꯟꯒꯠꯍꯟꯕ ꯉꯝꯗꯕ ꯑꯃꯁꯨꯡ ꯚꯦꯟ ꯊꯧꯕꯤꯅꯅꯕ ꯗ꯭ꯔꯥꯏꯚꯔ ꯂꯩꯔꯛꯇꯕꯅ ꯃꯔꯝ ꯑꯣꯏꯔꯒ ꯃꯃꯤꯡ ꯂꯩꯔꯕ ꯁ꯭ꯀꯨꯜ ꯀꯌꯥꯃꯔꯣꯝ ꯀ꯭ꯂꯥꯁ ꯍꯧꯕ ꯉꯝꯗꯕꯒꯤ ꯐꯤꯕꯝꯗ ꯂꯩꯔꯦ꯫ ꯍꯤꯔꯝ ꯑꯁꯤꯒꯤ ꯃꯇꯥꯡꯗ ꯂꯩꯉꯥꯛꯅ ꯁ꯭ꯀꯨꯜ ꯑꯣꯊꯣꯔꯤꯇꯤ, ꯚꯦꯟ ꯁꯥꯔꯚꯤꯁ ꯇꯧꯔꯤꯕꯁꯤꯡꯒ ꯄꯨꯟꯅ ꯑꯃꯨꯛꯇꯪ ꯐꯝꯃꯤꯟꯅꯔꯒ ꯀꯔꯝꯕ ꯊꯧꯁꯤꯜꯅ ꯍꯦꯟꯅ ꯐꯒꯗꯒꯦ ꯍꯥꯏꯕ ꯅꯩꯅꯍꯟꯅꯤꯡꯏ꯫ ꯃꯈꯥ ꯇꯥꯔꯛꯄ ꯑꯇꯣꯞꯄ ꯏꯗꯤꯇꯣꯔꯤꯌꯦꯜꯒꯤ ꯀꯂꯝ ꯑꯃꯗꯅ ꯑꯄꯥꯁꯕ ꯂꯧꯊꯣꯛꯄ ꯍꯧꯔꯛꯄ ꯇꯔꯥꯝꯅ ꯑꯣꯛꯐꯝ ꯊꯣꯛꯏ꯫ ꯃꯅꯤꯄꯨꯔꯒꯤ ꯄꯨꯋꯥꯔꯤꯗ ꯁꯅꯥꯒꯤ ꯃꯨꯛꯅ ꯏꯍꯧꯔꯒꯗꯕ ꯅꯨꯃꯤꯠ ꯑꯃ ꯑꯣꯏꯅ ꯃꯥꯔꯆ 31, 2022ꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯑꯋꯥꯡ ꯅꯣꯡꯄꯣꯛ ꯁ꯭ꯇꯦꯠꯁꯤꯡꯒꯤ ꯃꯅꯨꯡꯗꯒꯤ ꯑꯁꯥꯝ, ꯅꯥꯒꯥꯂꯦꯟ ꯑꯃꯁꯨꯡ ꯃꯅꯤꯄꯨꯔꯗ ꯆꯠꯅꯍꯜꯂꯛꯈꯤꯕ Armed Forces Special Power Act, ꯑꯐꯁꯄꯥ 1958 ꯁ꯭ꯇꯦꯠ ꯑꯍꯨꯝ ꯑꯁꯤꯗꯒꯤ ꯄꯨꯝꯂꯧ ꯂꯧꯊꯣꯛꯇ꯭ꯔꯕꯁꯨ, ꯑꯦꯛ ꯑꯁꯤꯕꯨ ꯆꯠꯅꯍꯜꯂꯛꯈꯤꯕ ꯃꯐꯝꯁꯤꯡ ꯍꯟꯊꯍꯜꯂꯒꯅꯤ ꯍꯥꯏꯗꯨꯅ ꯃꯍꯥꯛꯀꯤ ꯇ꯭ꯋꯤꯇꯔꯗ ꯐꯣꯡꯗꯣꯔꯛꯈꯤꯕꯒ ꯏꯀꯥꯟ ꯀꯥꯟꯅꯗꯅ ꯃꯅꯤꯄꯨꯔꯒꯤ ꯄꯨꯂꯤꯁ ꯁ꯭ꯇꯦꯁꯟ ꯃꯥꯄꯟꯒꯤ ꯖꯨꯔꯤꯁꯗꯤꯛꯁꯟꯁꯤꯡꯗꯒꯤ ꯑꯦꯛ ꯑꯁꯤ ꯂꯧꯊꯣꯛꯈ꯭ꯔꯦ꯫ ꯃꯁꯤꯒꯤ ꯃꯇꯥꯡꯗ ꯃꯅꯤꯄꯨꯔ ꯒꯚꯔꯟꯃꯦꯟꯠꯀꯤ ꯍꯣꯝ ꯗꯤꯄꯥꯔꯠꯃꯦꯟꯠꯀꯤ ꯃꯥꯏꯀꯩꯗꯒꯤ ꯑꯣꯐꯤꯁꯤꯌꯦꯜ ꯑꯣꯏꯕ ꯑꯣꯔꯗꯔ ꯑꯃ ꯊꯣꯛꯈ꯭ꯔꯦ꯫ ꯑꯐꯁꯄꯥꯒꯤ ꯃꯇꯥꯡꯗ ꯌꯨꯅꯤꯌꯟ ꯒꯚꯔꯟꯃꯦꯟꯠ ꯑꯋꯥꯡ ꯅꯣꯡꯄꯣꯛꯀꯤ ꯁ꯭ꯇꯦꯠ ꯑꯍꯨꯝꯗ ꯂꯧꯔꯛꯂꯤꯕ ꯐꯤꯔꯦꯞꯁꯤ ꯁ꯭ꯇꯦꯠꯁꯤꯡ ꯑꯁꯤꯗꯒꯤ ꯄꯨꯝꯂꯧ ꯂꯧꯊꯣꯛꯇ꯭ꯔꯕꯁꯨ, ꯑꯗꯨꯒ ꯑꯍꯥꯟꯕꯒꯤ ꯑꯣꯏꯅ ꯊꯥ 6ꯀꯤ ꯑꯣꯏꯅ ꯂꯧꯊꯣꯛꯄꯅꯤ꯫ ꯊꯥ 6 6 ꯈꯨꯗꯤꯡꯒꯤ ꯔꯤꯚ꯭ꯌꯨ ꯇꯧꯒꯗꯕꯅꯤ꯫ ꯇꯧꯒꯅꯤ ꯍꯥꯏꯔꯒꯁꯨ ꯌꯥꯝꯅ ꯐꯕ ꯑꯃꯁꯨꯡ ꯑꯆꯧꯕ ꯈꯣꯡꯊꯥꯡꯅꯤ꯫ ꯁ꯭ꯇꯦꯠ ꯑꯍꯨꯝ ꯑꯁꯤꯒꯤ ꯃꯔꯛꯇ ꯃꯅꯤꯄꯨꯔꯒꯤ ꯑꯣꯏꯅꯗꯤ ꯑꯅꯤꯔꯛ ꯁꯨꯔꯛꯄ ꯑꯐꯕ ꯈꯣꯡꯊꯥꯡꯅꯤ꯫ ꯃꯔꯝꯗꯤ ꯑꯗꯨꯉꯩ ꯏꯔꯣꯝ ꯆꯅꯨ ꯁꯔꯃꯤꯂꯥꯅ ꯃꯅꯤꯄꯨꯔꯗꯒꯤ ꯑꯐꯁꯄꯥ ꯄꯨꯝꯂꯧ ꯂꯧꯊꯣꯛꯀꯗꯕꯅꯤ, ꯔꯤꯄꯤꯜ ꯇꯧꯒꯗꯕꯅꯤ ꯍꯥꯏꯗꯨꯅ ꯆꯍꯤ 10 ꯍꯦꯟꯅ ꯆꯔꯥ ꯍꯦꯟꯕꯒꯤ ꯈꯣꯡꯖꯪ ꯆꯪꯁꯤꯟꯈꯤꯕꯅꯤ꯫ ꯃꯍꯥꯛ ꯈꯛꯇ ꯅꯠꯇꯅ ꯃꯅꯤꯄꯨꯔꯒꯤ ꯆꯤꯡ ꯑꯃꯁꯨꯡ ꯇꯝꯒꯤ ꯃꯤꯌꯥꯝꯁꯤꯒꯤ ꯂꯨꯞꯁꯤꯡꯅ ꯃꯅꯤꯄꯨꯔꯗ Armed Forces Special Power Act 1958ꯀꯤ section 3ꯒꯤ ꯃꯈꯥꯗ ꯁ꯭ꯇꯦꯠ ꯑꯁꯤꯕꯨ ꯗꯤꯁꯇꯔꯕ ꯑꯦꯔꯤꯌꯥ ꯁ꯭ꯇꯦꯇꯁꯀꯤ ꯃꯈꯥꯗ ꯊꯝꯂꯒ ꯑꯦꯛ ꯑꯁꯤꯒꯤ ꯄ꯭ꯔꯣꯕꯤꯖꯟꯁꯤꯡ ꯆꯟꯍꯜꯂꯛꯈꯤꯕ ꯑꯗꯨ ꯀꯨꯝꯖꯥ 2004ꯗ ꯃꯇꯝ ꯑꯗꯨꯒꯤ ꯀꯣꯡꯒ꯭ꯔꯦꯁꯀꯤ ꯑꯣꯀ꯭ꯔꯝ ꯏꯕꯣꯕꯤꯅ ꯂꯨꯆꯤꯡꯕ ꯂꯩꯉꯥꯛꯅ ꯏꯝꯐꯥꯜ ꯃ꯭ꯌꯨꯅꯤꯁꯤꯄꯥꯜ ꯑꯦꯔꯤꯌꯥꯗꯒꯤ ꯃꯅꯨꯡ ꯆꯟꯕ ꯑꯦꯔꯤꯌꯥꯒꯤ ꯃꯅꯨꯡ ꯆꯟꯕ ꯑꯦꯁꯦꯝꯕ꯭ꯂꯤ ꯁꯦꯒꯃꯦꯟꯠ ꯇꯔꯦꯠꯇꯒꯤ ꯑꯍꯥꯟꯕ ꯑꯣꯏꯅ ꯂꯧꯊꯣꯛꯈ꯭ꯔꯕꯅꯤ꯫ ꯑꯍꯥꯟꯕ ꯂꯧꯊꯣꯛꯈꯤꯕ ꯑꯗꯨ ꯑꯄꯨꯟꯕ ꯄꯨꯂꯤꯁ ꯁ꯭ꯇꯦꯁꯟ ꯇꯔꯨꯛꯀꯤ ꯖꯨꯔꯤꯁꯗꯤꯛꯁꯟꯁꯤꯡꯗꯒꯤꯅꯤ꯫ ꯑꯗꯨꯒ ꯃꯥꯔꯆ 31, 2022ꯗ ꯍꯣꯝ ꯃꯤꯅꯤꯁꯇꯔ ꯑꯃꯤꯠ ꯁꯥꯍꯒꯤ ꯄꯥꯎꯇꯥꯛ ꯃꯇꯨꯡ ꯏꯟꯅ, ꯍꯥꯏꯕꯗꯤ ꯌꯨꯅꯤꯌꯟ ꯒꯚꯔꯟꯃꯦꯟꯠꯅ ꯂꯧꯔꯛꯄ ꯐꯤꯔꯦꯞꯀꯤ ꯃꯇꯨꯡ ꯏꯟꯅ ꯑꯅꯧꯕ ꯄꯨꯂꯤꯁ ꯁ꯭ꯇꯦꯁꯟ ꯃꯥꯄꯟꯗꯒꯤ ꯑꯃꯨꯛ ꯂꯧꯊꯣꯛꯈ꯭ꯔꯕꯅꯤꯅ ꯍꯧꯖꯤꯛꯇꯤ ꯑꯦꯛ ꯑꯁꯤꯕꯨ ꯆꯠꯅꯍꯟꯗ꯭ꯔꯕ ꯑꯄꯨꯟꯕ ꯃꯐꯝꯁꯤꯡ ꯄꯨꯟꯅ ꯄꯨꯂꯤꯁ ꯁ꯭ꯇꯦꯁꯟ 15ꯒꯤ ꯖꯨꯔꯤꯁꯗꯤꯛꯁꯟꯁꯤꯡ ꯑꯣꯏꯔꯛꯄꯅꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯂꯛꯂꯤꯕ ꯅꯦꯁꯅꯦꯜ ꯗꯦꯃꯣꯀ꯭ꯔꯦꯇꯤꯛ ꯑꯦꯂꯥꯌꯟꯁ, NDA ꯂꯩꯉꯥꯛꯅ ꯂꯧꯈꯠꯂꯛꯂꯤꯕ ꯊꯕꯛꯁꯤ ꯃꯅꯤꯄꯨꯔ ꯈꯛꯇ ꯅꯠꯇꯅ ꯑꯁꯥꯝ ꯑꯃꯁꯨꯡ ꯅꯥꯒꯥꯂꯦꯟꯒꯤꯁꯨ ꯌꯥꯎꯍꯜꯂꯛꯂꯒꯁꯨ ꯑꯐꯕ ꯁ꯭ꯇꯦꯠꯁꯤꯡ ꯑꯁꯤꯒꯤ ꯃꯤꯆꯝ ꯃꯤꯌꯥꯝꯒꯤ ꯑꯅꯤꯡꯕ ꯑꯄꯥꯝꯕ ꯏꯍꯨꯜ ꯈꯪꯕ ꯈꯣꯡꯊꯥꯡꯅꯤ ꯍꯥꯏꯗꯨꯅ ꯂꯧꯒꯗꯕꯅꯤ꯫ ꯃꯔꯝꯗꯤ ꯑꯦꯛ ꯑꯁꯤꯒꯤ ꯃꯔꯝꯗ ꯃꯁꯤꯅ ꯃꯊꯧ ꯁꯪꯂꯕ ꯈꯨꯠꯂꯥꯏ ꯄꯥꯏꯕ ꯂꯥꯟꯃꯤꯁꯤꯡꯅ ꯂꯥꯜꯍꯧꯕꯁꯤꯡꯒꯤ ꯃꯊꯛꯇ ꯀꯥꯎꯟꯇꯔ ꯏꯟꯁꯔꯖꯦꯟꯁꯤ ꯑꯣꯄꯔꯦꯁꯟ, CI ꯑꯣꯄꯔꯦꯁꯟꯁꯤꯡ ꯆꯠꯊꯔꯤꯕꯅꯤ ꯍꯥꯏꯗꯨꯅ ꯃꯤꯆꯝ ꯃꯤꯌꯥꯝꯗ ꯆꯠꯊꯈꯤꯕ ꯊꯧꯑꯣꯡꯁꯤꯡ ꯑꯣꯟꯊꯣꯛꯅ ꯌꯥꯝꯈ꯭ꯔꯕꯅꯤ꯫ ꯀꯣꯛꯊꯣꯡ ꯑꯃꯅꯤ꯫ ꯑꯗꯨꯒꯨꯝꯕ ꯊꯧꯑꯣꯡꯁꯤꯡ ꯑꯗꯨꯗꯒꯤ ꯑꯦꯛ ꯑꯁꯤꯕꯨ ꯅꯣꯔꯊ ꯏꯁꯠꯀꯤ ꯃꯤꯌꯥꯝꯗ ꯖꯪꯒꯜ ꯂꯣ, ꯗ꯭ꯔꯦꯀꯣꯅꯤꯌꯟ ꯂꯣꯅꯤ ꯍꯥꯏꯕ ꯋꯥꯐꯝꯁꯤꯡ ꯐꯣꯡꯗꯣꯛꯇꯨꯅ ꯂꯥꯛꯈ꯭ꯔꯤꯕꯅꯤ꯫ ꯑꯗꯨꯕꯨ ꯍꯧꯖꯤꯛ ꯁ꯭ꯇꯦꯠ ꯑꯍꯨꯝꯗꯒꯤ ꯁꯤꯠ ꯅꯥꯟꯅ ꯄꯨꯝꯇꯦꯡ ꯇꯦꯡꯊꯣꯛꯇꯨꯅ ꯂꯧꯊꯣꯛꯇ꯭ꯔꯕꯁꯨ, ꯃꯐꯝ ꯈꯔꯗꯒꯤ ꯂꯧꯊꯣꯔꯛꯂꯤꯕ, ꯃꯅꯤꯄꯨꯔꯒꯤꯅ ꯍꯥꯟꯅꯗꯒꯤ ꯂꯧꯊꯣꯔꯛꯄ ꯑꯗꯨꯗꯒꯤ ꯈꯔꯒꯁꯨ ꯍꯦꯟꯅ ꯍꯥꯞꯆꯤꯜꯂꯛꯄꯁꯤ ꯇꯔꯥꯝꯅ ꯑꯣꯛꯐꯝ ꯊꯣꯛꯏ꯫ ꯃꯃꯥꯡꯗ ꯂꯩꯈꯤꯕ ꯂꯩꯉꯥꯛꯇꯒꯤ ꯍꯧꯔꯛꯂꯒ ꯍꯧꯖꯤꯛ ꯂꯤꯡꯕꯗ ꯉꯥꯏꯔꯤꯕ ꯑꯅꯧꯕ ꯃꯅꯤꯄꯨꯔꯒꯤ ꯂꯩꯉꯥꯛꯅꯁꯨ ꯂꯣ ꯑꯦꯟ ꯑꯣꯔꯗꯔꯒꯤ ꯐꯤꯕꯝ ꯁꯤꯡꯊꯥꯅꯕ ꯌꯥꯅ ꯐꯒꯠꯂꯦ ꯍꯥꯏꯕꯗꯒꯤ ꯊꯕꯛ ꯑꯣꯏꯅꯁꯨ ꯑꯣꯏꯔꯛꯄꯗꯒꯤ ꯌꯨꯅꯤꯌꯟ ꯒꯚꯔꯟꯃꯦꯟꯠꯅꯁꯨ ꯐꯤꯔꯦꯞꯁꯤ ꯂꯧꯔꯛꯄ ꯁꯣꯏꯗꯅ ꯑꯣꯏꯒꯅꯤ ꯈꯜꯂꯤ꯫ ꯃꯔꯝ ꯑꯁꯤꯅ ꯑꯁꯥꯝ ꯑꯃꯁꯨꯡ ꯅꯥꯒꯥꯂꯦꯟꯒꯤꯁꯨ ꯌꯥꯎꯅ ꯃꯅꯤꯄꯨꯔꯒꯤꯁꯨ ꯂꯦꯝꯍꯧꯔꯤꯕ ꯄꯨꯂꯤꯁ ꯁ꯭ꯇꯦꯁꯟꯁꯤꯡꯅ ꯀꯣꯟꯕ ꯃꯐꯝꯁꯤꯡꯗꯒꯤꯁꯨ ꯇꯝꯊꯤꯔꯕ ꯃꯤꯑꯣꯏꯕ ꯈꯨꯟꯅꯥꯏꯒꯤ ꯌꯦꯛꯅꯕ ꯑꯣꯏꯔꯛꯂꯕ ꯕ꯭ꯂꯦꯛ ꯂꯣ ꯑꯁꯤ ꯃꯄꯨꯡ ꯐꯥꯅ ꯄꯨꯝꯂꯧ ꯂꯧꯊꯣꯛꯅꯅꯕꯒꯤ ꯊꯕꯛꯁꯤꯡ ꯃꯈꯥ ꯇꯥꯅ ꯄꯥꯏꯈꯠꯂꯛꯄ ꯑꯣꯏꯁꯅꯨ꯫ ꯃꯄꯨꯡ ꯐꯥꯅ ꯂꯧꯊꯣꯔꯛꯄꯁꯨ ꯑꯣꯏꯁꯅꯨ꯫ ꯂꯣꯏꯅꯅ ꯍꯟꯗꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯂꯤꯕ ꯌꯨꯅꯤꯌꯟ ꯒꯚꯔꯟꯃꯦꯟꯠꯅ ꯂꯧꯈꯠꯂꯛꯂꯤꯕ ꯊꯕꯛ ꯑꯁꯤꯗꯤ ꯃꯅꯤꯄꯨꯔ ꯌꯥꯎꯅ ꯁ꯭ꯇꯦꯠ ꯑꯍꯨꯝꯒꯤ ꯃꯤꯌꯥꯝꯅ ꯊꯥꯒꯠꯐꯝ ꯊꯣꯛꯏ꯫ ꯃꯤꯌꯥꯝꯒꯤ ꯂꯩꯉꯥꯛ ꯍꯥꯏꯕꯁꯤꯗꯤ ꯃꯤꯌꯥꯝꯒꯤ ꯌꯥꯏꯐꯅꯕ ꯇꯧꯒꯗꯕꯅꯤ꯫ ꯑꯁꯨꯃꯥꯏꯅ ꯃꯤꯌꯥꯝꯒꯤ ꯏꯍꯨꯜ ꯈꯪꯅ ꯊꯕꯛ ꯇꯧꯊꯣꯔꯛꯄꯕꯨ ꯃꯤꯌꯥꯝꯒꯤ ꯃꯤꯍꯨꯠꯅ ꯃꯤꯌꯥꯝꯒꯤ ꯂꯩꯉꯥꯛꯂꯣꯟ ꯈꯨꯠꯋꯥꯏꯅꯗꯨꯅ ꯃꯤꯌꯥꯝꯕꯨ ꯋꯥꯌꯦꯜ ꯊꯧꯗꯥ ꯇꯧꯕ ꯗꯦꯃꯣꯀ꯭ꯔꯦꯁꯤꯒꯤ ꯑꯁꯦꯡꯕ ꯃꯆꯠ ꯍꯥꯏꯕꯗꯨ ꯊꯣꯛꯍꯜꯂꯛꯀꯗꯕꯅꯤ꯫ ꯍꯦꯟꯅ ꯃꯁꯛ ꯊꯣꯛꯍꯟꯅꯕ ꯁ꯭ꯇꯦꯠ ꯑꯍꯨꯝꯒꯤ ꯋꯥꯔꯧꯔꯤꯕ ꯃꯐꯝꯁꯤꯡꯗꯒꯤꯁꯨ ꯂꯧꯊꯣꯛꯅꯅꯕ ꯍꯣꯠꯅꯍꯟꯅꯤꯡꯏ꯫ ꯃꯈꯥ ꯇꯥꯔꯛꯄ ꯑꯇꯣꯞꯄ ꯁꯥꯟꯅꯕꯒꯤ ꯄꯥꯎ ꯑꯃꯗ, ꯀꯇꯥꯔ ꯐꯤꯐꯥ ꯋꯥꯔꯜ ꯀꯞꯀꯤꯗꯃꯛ ꯂꯩꯕꯥꯛ 32 ꯀ꯭ꯋꯥꯂꯤꯐꯥꯏ ꯑꯣꯏꯈ꯭ꯔꯦ꯫ ꯀꯇꯥꯔꯅ ꯌꯨꯝꯕꯨ ꯑꯣꯏꯗꯨꯅ ꯆꯍꯤ ꯑꯁꯤꯒꯤ ꯅꯕꯦꯝꯕꯔ ꯊꯥꯗꯒꯤ ꯄꯥꯡꯊꯣꯛꯀꯗꯧꯔꯤꯕ ꯐꯤꯐꯥ ꯋꯥꯔꯜ ꯀꯞ 2022ꯗ ꯇꯣꯉꯥꯟꯕ ꯇꯣꯉꯥꯟꯕ ꯂꯩꯕꯥꯛꯁꯤꯡꯒꯤ ꯇꯤꯝ 32ꯅ ꯁꯔꯨꯛ ꯌꯥꯒꯅꯤ꯫ ꯇꯤꯝ 32 ꯑꯁꯤ ꯒ꯭ꯔꯨꯞ ꯅꯤꯄꯥꯟ ꯊꯣꯛꯅ ꯈꯥꯏꯗꯣꯛꯇꯨꯅ ꯁꯥꯟꯅꯒꯅꯤ꯫ ꯒ꯭ꯔꯨꯞ Aꯗ ꯂꯩꯒꯗꯧꯔꯤꯕ ꯂꯩꯕꯥꯛꯁꯤꯡ ꯑꯗꯨꯗꯤ ꯀꯇꯥꯔ, ꯏꯀ꯭ꯋꯦꯗꯔ, ꯁꯦꯅꯦꯒꯥꯜ ꯑꯃꯁꯨꯡ ꯅꯦꯗꯔꯂꯦꯟꯁꯅꯤ꯫ ꯒ꯭ꯔꯨꯞ Bꯗꯅ ꯏꯪꯂꯦꯟ, ꯏꯔꯥꯟ, USA, Wales, Scotland, Ukraine. Group Cꯗ Argentina, Saudi Arabia, Mexico, ꯄꯣꯂꯦꯟ꯫ ꯒ꯭ꯔꯨꯞ Dꯗ ꯐ꯭ꯔꯥꯟꯁ, ꯄꯦꯔꯨ, ꯑꯣꯁꯇ꯭ꯔꯦꯂꯤꯌꯥ, UAE, Denmark, Tunisia. Group Eꯗ Spain, ꯀꯣꯁꯇꯥꯔꯤꯀꯥ, new Zealand, Germany, Japan. Group Fꯗ Belgium, Canada, Morocco, Croatia. Group Gꯗ Brazil, ꯁꯥꯔꯕꯤꯌꯥ, ꯁ꯭ꯋꯤꯠꯖꯔꯂꯦꯟ, ꯀꯦꯃꯔꯨꯟ ꯑꯃꯗꯤ ꯒ꯭ꯔꯨꯞ Hꯇ ꯄꯣꯔꯇꯨꯒꯥꯜ, ꯘꯥꯅꯥ, ꯎꯔꯨꯒ꯭ꯋꯦ ꯑꯃꯁꯨꯡ ꯁꯥꯎꯊ ꯀꯣꯔꯤꯌꯥꯅꯤ꯫ ꯐꯤꯐꯥ ꯋꯥꯔꯜ ꯀꯞ 2022 ꯆꯍꯤ ꯑꯁꯤꯒꯤ ꯅꯕꯦꯝꯕꯔ 21ꯗꯒꯤ ꯍꯧꯔꯒ ꯆꯍꯤ ꯑꯁꯤꯃꯛꯀꯤ ꯗꯤꯁꯦꯝꯕꯔ 18 ꯐꯥꯎꯕꯗ ꯆꯠꯊꯒꯅꯤ꯫ ꯃꯊꯛꯇ ꯄꯟꯈ꯭ꯔꯤꯕ ꯂꯩꯕꯥꯛ 32 ꯑꯁꯤꯒꯤ ꯃꯅꯨꯡꯗ 29ꯗꯤ ꯃꯄꯨꯡ ꯐꯥꯅ ꯀ꯭ꯋꯥꯂꯤꯐꯥꯏ ꯑꯣꯏꯔꯦ ꯍꯥꯏꯕ ꯀꯟꯐꯥꯔꯝ ꯇꯧꯈ꯭ꯔꯦ꯫ ꯑꯗꯨꯕꯨ ꯂꯦꯝꯍꯧꯔꯤꯕ ꯂꯩꯕꯥꯛ ꯑꯍꯨꯝꯒꯤ ꯃꯔꯥꯏꯕꯛꯇꯤ ꯉꯁꯤ ꯑꯊꯦꯡꯕꯗ ꯂꯦꯞꯂꯒꯅꯤ꯫ ꯑꯇꯣꯞꯄ ꯄꯥꯎ ꯑꯃꯗꯅ, ꯀꯥꯁꯃꯤꯔꯗ ꯒꯥꯔꯤ ꯂꯣꯛꯇ ꯇꯥꯁꯤꯟꯕꯗ ꯃꯤꯑꯣꯏ ꯇꯔꯨꯛ ꯁꯤꯔꯦ, ꯇꯔꯦꯠ ꯁꯣꯛꯂꯦ꯫ ꯖꯝꯃꯨ ꯑꯦꯟ ꯀꯥꯁꯃꯤꯔꯒꯤ ꯄꯨꯟꯆ ꯗꯤꯁꯇ꯭ꯔꯤꯛꯇ ꯇꯥꯇꯥ ꯁꯨꯃꯣ ꯑꯃ ꯑꯔꯨꯕ ꯂꯣꯛ ꯑꯃꯗ ꯇꯥꯁꯤꯟꯕꯗꯒꯤ ꯃꯤꯑꯣꯏ ꯇꯔꯨꯛ ꯁꯤꯈ꯭ꯔꯦ ꯑꯃꯁꯨꯡ ꯑꯇꯣꯞꯄ ꯇꯔꯦꯠꯅ ꯁꯣꯛꯂꯦ ꯍꯥꯏꯅ ꯑꯣꯐꯤꯁꯤꯌꯦꯜꯁꯤꯡꯅ ꯉꯁꯤ ꯐꯣꯡꯗꯣꯛꯈ꯭ꯔꯦ꯫ ꯑꯣꯐꯤꯁꯤꯌꯦꯜꯁꯤꯡꯗꯨꯒꯤ ꯃꯇꯨꯡ ꯏꯟꯅ ꯊꯧꯗꯣꯛ ꯑꯗꯨ ꯉꯔꯥꯡ ꯅꯨꯃꯤꯗꯥꯡ ꯋꯥꯏꯔꯝ ꯄꯨꯟꯆ ꯗꯤꯁꯇ꯭ꯔꯤꯛꯀꯤ ꯇꯥꯔꯟ ꯋꯥꯂꯤ ꯑꯦꯔꯤꯌꯥꯗ ꯊꯣꯛꯈꯤꯕꯅꯤ꯫ ꯃꯈꯣꯏꯅ ꯍꯥꯏꯒꯤ, ꯗ꯭ꯔꯥꯏꯚꯔꯅ ꯀꯟꯇ꯭ꯔꯣꯜ ꯉꯝꯍꯧꯗꯕꯗꯒꯤ ꯇꯥꯇꯥ ꯁꯨꯃꯣ ꯑꯗꯨ ꯂꯝꯕꯤꯗꯒꯤ ꯍꯥꯏꯗꯣꯛꯈ꯭ꯔꯒ ꯑꯔꯨꯕ ꯂꯣꯛ ꯑꯃꯗ ꯇꯥꯁꯤꯟꯕ ꯑꯗꯨꯗ ꯃꯤꯑꯣꯏ ꯇꯔꯨꯛ ꯈꯨꯗꯛꯇ ꯁꯤꯕꯒ ꯂꯣꯏꯅꯅ ꯑꯇꯣꯞꯄ ꯇꯔꯦꯠꯅ ꯁꯣꯛꯈꯤ꯫ ꯑꯔꯣꯏꯕꯗ ꯀꯟꯇꯦꯟꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫